ꯇꯥꯡ 27 ꯑꯃꯗꯤ 28ꯗ ꯃꯅꯤꯄꯨꯔ ꯄꯨꯂꯤꯁꯀꯤ ꯑꯄꯨꯟꯕ ꯇꯤꯝꯅ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯂꯦ ꯍꯥꯏꯔꯤ꯫ ꯃꯅꯤꯄꯨꯔ ꯄꯨꯂꯤꯁꯀꯤ ꯇꯤꯝꯅ ꯁꯦꯛꯇꯥ ꯑꯋꯥꯡ ꯂꯩꯀꯥꯏ, ꯏꯝꯐꯥꯜ ꯏꯁꯀꯤ ꯖꯒꯥꯗ ꯃꯦꯖꯔ ꯑꯣꯄꯔꯦꯁꯟ ꯆꯠꯊꯕꯗ ꯏꯟꯁꯥꯁ ꯔꯥꯏꯐꯜ ꯑꯍꯨꯝ ꯑꯃꯗꯤ ꯃꯦꯒꯥꯖꯤꯟ ꯑꯍꯨꯝ, S calibre rifle ꯑꯃ ꯑꯃꯗꯤ ꯃꯦꯒꯥꯖꯤꯟ ꯑꯃ, ꯏꯟꯁꯥꯁ LMG ꯑꯃ ꯑꯃꯗꯤ ꯃꯦꯒꯥꯖꯤꯟ ꯑꯃ, AK-56 rifle ꯑꯅꯤ ꯑꯃꯗꯤ ꯃꯦꯒꯥꯖꯤꯟ ꯑꯅꯤ, ꯂꯥꯏꯚ ꯑꯦꯃꯨꯅꯤꯁꯟ ꯔꯥꯎꯟ 130, ꯃꯣꯕꯥꯏꯜ ꯐꯣꯟ ꯑꯅꯤ ꯑꯃꯁꯨꯡ ꯃꯤꯁꯦꯂꯦꯅꯤꯌꯁ ꯑꯥꯏꯇꯦꯝꯁꯤꯡ ꯐꯥꯒꯠꯄ ꯉꯝꯈꯤ ꯍꯥꯏꯔꯤ꯫ ꯑꯃꯔꯣꯝꯗ, ꯁꯦꯀ꯭ꯌꯨꯔꯤꯇꯤ ꯐꯣꯔꯁꯁꯤꯡꯅ ꯊꯤꯕ ꯍꯨꯝꯕꯒꯤ ꯊꯕꯛ ꯆꯠꯊꯕꯗ ꯋꯥꯕꯒꯥꯏ ꯅꯥꯇꯦꯛꯈꯣꯡ ꯈꯨꯜꯄꯂꯤ ꯒ꯭ꯔꯥꯎꯟ, ꯀꯛꯆꯤꯡ ꯗꯤꯁꯇ꯭ꯔꯤꯛꯇꯒꯤ ꯁ꯭ꯇꯦꯟ MKV rifle ꯑꯃ ꯑꯃꯗꯤ ꯃꯦꯒꯥꯖꯤꯟ ꯑꯅꯤ, 12 ꯕꯣꯔ ꯁꯤꯡꯒꯜ ꯕꯦꯔꯦꯜ ꯔꯥꯏꯐꯜ ꯑꯅꯤ, 9mm pistol ꯑꯅꯤ ꯑꯃꯗꯤ ꯃꯦꯒꯥꯖꯤꯟ, HE 36 ꯍꯦꯟ ꯒ꯭ꯔꯦꯅꯦꯗ ꯃꯥꯄꯟ, ꯁ꯭ꯇꯟ ꯒ꯭ꯔꯦꯅꯦꯗ ꯑꯃ, ꯑꯥꯔꯃꯤꯡ ꯔꯤꯡꯁ ꯃꯔꯤ, ꯆꯦꯐ ꯂꯣꯟꯆꯤꯡ ꯃꯔꯤ, ꯂꯥꯏꯚ ꯑꯦꯃꯨꯅꯤꯁꯟ ꯔꯥꯎꯟ 29, ꯐꯥꯌꯔ ꯀꯦꯁ 22, BB jacket ꯚꯦꯁ ꯑꯍꯨꯝ, ꯃꯦꯒꯥꯖꯤꯟ ꯄꯥꯎꯆ ꯑꯅꯤ, ꯕꯥꯎꯐꯦꯡ ꯋꯥꯌꯔꯂꯦꯁ ꯁꯦꯠ ꯑꯃ ꯑꯃꯗꯤ ꯆꯥꯔꯖꯔ ꯍꯥꯏꯔꯤꯕ ꯄꯣꯠꯂꯝꯁꯤꯡ ꯑꯁꯤ ꯐꯥꯒꯠꯄ ꯉꯝꯂꯦ ꯍꯥꯏꯅ ꯐꯣꯡꯗꯣꯔꯛꯂꯤ꯫